ꯂꯣꯛꯗꯥꯎꯟ ꯀꯣꯝꯊꯣꯔꯛꯄꯗ ꯉꯥꯏꯔꯤꯉꯩꯗ ꯇ꯭ꯌꯨꯁꯟ ꯐꯤ ꯑꯃꯨꯛ ꯊꯤꯔꯣ ꯍꯥꯏꯔꯛꯄꯗꯒꯤ ꯃꯃꯥ ꯃꯄꯥꯁꯤꯡꯗ ꯑꯋꯥꯕ ꯑꯃ ꯑꯣꯏꯅꯔꯦ꯫ ꯀꯣꯚꯤꯗ-19 ꯂꯥꯏꯅꯥ ꯂꯥꯏꯆꯠꯅ ꯃꯔꯝ ꯑꯣꯏꯗꯨꯅ ꯃꯇꯝ ꯁꯥꯡꯅ ꯀꯝꯄ꯭ꯂꯤꯠ ꯂꯣꯛꯗꯥꯎꯟ ꯇꯧꯔꯨꯔꯕ ꯃꯇꯨꯡ, ꯂꯩꯉꯥꯛꯅ ꯂꯣꯛꯗꯥꯎꯟ ꯀꯣꯝꯊꯣꯔꯛꯄꯗꯒꯤ ꯂꯩꯕꯥꯛ ꯃꯤꯌꯥꯝꯅ ꯈꯖꯤꯛ ꯁꯣꯔ ꯍꯣꯟꯗꯣꯛꯅꯗꯨꯅ ꯊꯕꯛ ꯏꯪꯈꯥꯡ ꯁꯨꯕ ꯍꯧꯅꯔꯛꯄꯗ ꯉꯥꯏꯔꯤꯉꯩꯗ, ꯁ꯭ꯇꯦꯠ ꯑꯁꯤꯗ ꯂꯩꯔꯤꯕ ꯍꯥꯌꯔ ꯁꯦꯀꯦꯟꯗꯔꯤ ꯁ꯭ꯀꯨꯜ ꯈꯔꯒꯤ ꯑꯣꯊꯣꯔꯤꯇꯤꯅ ꯃꯍꯩꯔꯣꯏꯁꯤꯡꯒꯤ ꯑꯅꯤꯁꯨꯕ ꯏꯟꯁꯇꯣꯜꯃꯦꯟꯠ ꯊꯥ ꯑꯁꯤꯒꯤ ꯃꯅꯨꯡꯗ ꯑꯊꯨꯕ ꯃꯇꯝꯗ ꯊꯤꯗꯣꯛꯅꯕ ꯋꯥꯠꯁꯑꯞꯇ ꯆꯦ ꯊꯥꯔꯛꯄꯗꯒꯤ ꯄꯦꯔꯦꯟꯠꯁꯤꯡꯅ ꯑꯋꯥꯕ ꯀꯌꯥ ꯃꯥꯌꯣꯛꯅꯔꯦ ꯍꯥꯏꯔꯤ꯫ ꯄꯥꯎꯃꯤꯁꯤꯡꯗ ꯁ꯭ꯇꯦꯠ ꯑꯁꯤꯒꯤ ꯇꯣꯉꯥꯟ ꯇꯣꯉꯥꯟꯕ ꯃꯐꯝꯁꯤꯡꯗ ꯂꯩꯔꯤꯕ ꯃꯍꯩꯔꯣꯏꯁꯤꯡꯒꯤ ꯃꯃꯥ ꯃꯄꯥꯁꯤꯡꯅ ꯐꯣꯡꯗꯣꯔꯛꯄꯒꯤ ꯃꯇꯨꯡ ꯏꯟꯅ, ꯍꯥꯌꯔ ꯁꯦꯀꯦꯟꯗꯔꯤ ꯁ꯭ꯀꯨꯜ ꯈꯔꯒꯤ ꯑꯣꯊꯣꯔꯤꯇꯤꯁꯤꯡꯅ ꯋꯥꯠꯁꯑꯞꯇ ꯊꯥꯔꯛꯂꯤꯕ ꯀꯣꯄꯤ ꯑꯁꯤꯗ ꯀꯨꯝꯖꯥ 2020 ꯇꯨ 2021ꯒꯤ ꯑꯦꯀꯥꯗꯃꯤꯛ ꯁꯦꯁꯟꯒꯤꯗꯃꯛ ꯇ꯭ꯌꯨꯁꯟ ꯐꯤꯒꯤ ꯑꯅꯤꯁꯨꯕ ꯏꯟꯁꯇꯣꯜꯃꯦꯟꯠ ꯂꯧꯈꯠꯅꯕꯒꯤ ꯁ꯭ꯇꯦꯠ ꯒꯣꯚꯔꯟꯃꯦꯟꯠꯀꯤ ꯑꯣꯔꯗꯔ ꯑꯃꯒꯤ ꯃꯇꯨꯡ ꯏꯟꯅ, ꯑꯊꯨꯕ ꯃꯇꯝꯗ ꯄꯦꯔꯦꯟꯠꯁꯤꯡꯅꯁꯨ ꯑꯅꯤꯁꯨꯕ ꯏꯟꯁꯇꯣꯜꯃꯦꯟꯠ ꯄꯤꯕꯤꯔꯣ ꯍꯥꯏꯅ ꯃꯦꯁꯦꯖ ꯊꯥꯔꯛꯂꯤ ꯍꯥꯏꯔꯤ꯫ ꯃꯍꯩꯔꯣꯏꯁꯤꯡꯒꯤ ꯄꯦꯔꯦꯟꯠꯁꯤꯡꯅ ꯃꯈꯥ ꯇꯥꯅ ꯐꯣꯡꯗꯣꯔꯛꯈꯤꯕꯗ, ꯍꯧꯖꯤꯛ ꯐꯥꯎꯕꯒꯤ ꯑꯣꯏꯅꯗꯤ ꯂꯩꯉꯥꯛꯀꯤ ꯃꯥꯏꯀꯩꯗꯒꯤ ꯃꯍꯩꯔꯣꯏꯁꯤꯡꯗꯒꯤ ꯇ꯭ꯌꯨꯁꯟ ꯐꯤ ꯈꯣꯝꯒꯠꯅꯕ ꯑꯣꯔꯗꯔ ꯊꯣꯛꯈꯤꯕ ꯂꯩꯇ꯭ꯔꯤ ꯍꯥꯏꯅ ꯈꯜꯂꯤ꯫ ꯃꯔꯝ ꯑꯗꯨꯅ ꯍꯥꯌꯔ ꯁꯦꯀꯦꯟꯗꯔꯤ ꯁ꯭ꯀꯨꯜ ꯈꯔꯒꯤ ꯑꯣꯊꯣꯔꯤꯇꯤꯁꯤꯡꯅ ꯑꯅꯤꯁꯨꯕ ꯏꯟꯁꯇꯣꯜꯃꯦꯟꯠ ꯄꯤꯕꯤꯔꯣ ꯍꯥꯏꯔꯤꯕ ꯋꯥꯐꯝ ꯑꯁꯤꯗ ꯃꯔꯤ ꯂꯩꯅꯕꯁꯤꯡꯅ ꯃꯤꯠꯌꯦꯡ ꯆꯪꯕꯤꯌꯨ꯫ ꯑꯉꯥꯡꯁꯤꯡꯕꯨ ꯃꯍꯩ ꯇꯝꯍꯟꯕ ꯍꯥꯏꯕꯁꯤ ꯃꯃꯥ ꯃꯄꯥꯁꯤꯡꯒꯤ ꯑꯄꯥꯝꯕꯅꯤ꯫ ꯑꯗꯨꯕꯨ ꯍꯧꯖꯤꯛ ꯍꯧꯖꯤꯛ ꯂꯣꯛꯗꯥꯎꯟ ꯀꯣꯝꯊꯣꯔꯛꯇꯨꯅ ꯊꯕꯛ ꯁꯨꯕ ꯅꯣꯝꯕ ꯍꯧꯔꯛꯄꯗ ꯉꯥꯏꯔꯤꯕ ꯃꯔꯝꯅ ꯑꯅꯤꯁꯨꯕ ꯏꯟꯁꯇꯣꯜꯃꯦꯟꯠ ꯊꯤꯅꯕ ꯍꯣꯠꯅꯕꯗ ꯑꯋꯥꯕ ꯀꯌꯥ ꯃꯥꯌꯣꯛꯅꯔꯦ꯫ ꯂꯣꯏꯅꯅ ꯍꯥꯌꯔ ꯁꯦꯀꯦꯟꯗꯔꯤ ꯁ꯭ꯀꯨꯜ ꯈꯔꯒꯤꯅ ꯍꯤꯔꯝ ꯑꯁꯤꯒꯤ ꯃꯇꯥꯡꯗ ꯀꯔꯤꯒꯨꯝꯕ ꯋꯥꯐꯝ ꯑꯃꯠꯇ ꯐꯣꯡꯗꯣꯔꯛꯄ ꯂꯩꯇ꯭ꯔꯤ꯫ ꯑꯗꯨꯒ ꯍꯥꯌꯔ ꯁꯦꯀꯦꯟꯗꯔꯤ ꯁ꯭ꯀꯨꯜ ꯈꯔꯒꯤ ꯑꯣꯊꯣꯔꯤꯇꯤꯅ ꯂꯩꯉꯥꯛꯀꯤ ꯑꯣꯔꯗꯔ ꯑꯃꯒꯤ ꯃꯇꯨꯡ ꯏꯟꯅ ꯑꯅꯤꯁꯨꯕ ꯏꯟꯁꯇꯣꯜꯃꯦꯟꯠ ꯄꯤꯕꯤꯔꯣ ꯍꯥꯏꯔꯤꯕ ꯋꯥꯐꯝ ꯑꯁꯤꯗ ꯀꯌꯥꯝ ꯆꯨꯝꯕ ꯋꯥꯐꯝꯅꯣ ꯍꯥꯏꯕꯗꯨ ꯆꯞ ꯆꯥꯅ ꯈꯪꯕ ꯉꯝꯗꯕꯅ ꯆꯃꯝꯅꯕ ꯑꯃ ꯐꯥꯎꯍꯜꯂꯦ꯫ ꯃꯔꯝ ꯑꯗꯨꯅ ꯍꯤꯔꯝ ꯑꯁꯤꯒꯤ ꯃꯇꯥꯡꯗ ꯃꯔꯤ ꯂꯩꯅꯕꯁꯤꯡꯅ ꯑꯃꯗꯤ ꯁ꯭ꯇꯦꯠ ꯑꯁꯤꯒꯤ ꯑꯦꯗꯨꯀꯦꯁꯟ ꯃꯤꯅꯤꯁꯇꯔꯅ ꯂꯩꯕꯥꯛ ꯃꯤꯌꯥꯝꯅ ꯊꯦꯡꯅꯔꯤꯕ ꯑꯋꯥꯕꯁꯤ ꯎꯕꯤꯗꯨꯅ ꯆꯞ ꯆꯥꯕ ꯋꯥꯐꯝ ꯑꯃꯇꯪ ꯂꯩꯕꯥꯛ ꯃꯤꯌꯥꯝꯗ ꯈꯪꯍꯟꯕꯤꯔꯕꯗꯤ ꯑꯄꯦꯟꯕ ꯑꯣꯏꯒꯅꯤ ꯍꯥꯏꯅꯁꯨ ꯐꯣꯡꯗꯣꯔꯛꯈꯤ꯫ ꯑꯇꯣꯞꯄ ꯃꯍꯩꯔꯣꯏ ꯈꯔꯒꯤ ꯃꯃꯥ ꯃꯄꯥꯁꯤꯡꯅ ꯐꯣꯡꯗꯣꯔꯛꯄꯒꯤ ꯃꯇꯨꯡ ꯏꯟꯅ, ꯑꯉꯥꯡꯁꯤꯡꯕꯨ ꯃꯍꯩ ꯃꯁꯤꯡ ꯇꯝꯅꯕꯒꯤꯗꯃꯛ ꯑꯉꯝꯕ ꯊꯥꯛꯇ ꯍꯣꯠꯅꯗꯨꯅ ꯂꯥꯛꯈꯤꯕꯅꯤ, ꯑꯗꯨꯕꯨ ꯀꯣꯚꯤꯗ-19ꯒꯤ ꯂꯥꯏꯅꯥ ꯂꯥꯏꯆꯠꯅ ꯃꯔꯝ ꯑꯣꯏꯗꯨꯅ ꯂꯣꯛꯗꯥꯎꯟ ꯂꯩꯈꯤꯕꯗꯒꯤ ꯊꯕꯛ ꯁꯨꯕ ꯅꯣꯝꯕ ꯌꯥꯗꯅ ꯁꯦꯟꯊꯣꯛ ꯂꯝꯕꯤ ꯂꯩꯇꯕꯗꯒꯤ ꯑꯋꯥꯕ ꯃꯥꯌꯣꯛꯅꯔꯤꯉꯩ ꯆꯩꯔꯦꯛ ꯑꯁꯤꯗ ꯍꯥꯌꯔ ꯁꯦꯀꯦꯟꯗꯔꯤ ꯁ꯭ꯀꯨꯜ ꯈꯔꯅ ꯃꯍꯩꯔꯣꯏꯁꯤꯡꯒꯤ ꯇ꯭ꯌꯨꯁꯟ ꯐꯤ ꯊꯤꯗꯣꯛꯎ ꯍꯥꯏꯔꯛꯂꯤꯕ ꯋꯥꯐꯝ ꯑꯁꯤꯗ ꯃꯇꯧ ꯀꯔꯝꯅ ꯇ꯭ꯌꯨꯁꯟ ꯐꯤ ꯊꯤꯕ ꯉꯝꯒꯗꯧꯔꯤꯕꯅꯣ ꯑꯃꯗꯤ ꯊꯤꯗ꯭ꯔꯒ ꯂꯥꯏꯔꯤꯛ ꯇꯝꯕꯗ ꯑꯌꯦꯠꯄ ꯑꯣꯏꯒꯗ꯭ꯔꯥ ꯍꯥꯏꯅ ꯈꯟꯕꯗ ꯑꯋꯥꯕ ꯑꯣꯏꯔꯦ꯫ ꯑꯃꯔꯣꯝꯗ ꯃꯥꯔꯆ ꯊꯥꯗꯒꯤ ꯉꯁꯤ ꯐꯥꯎꯕ ꯂꯥꯏꯔꯤꯛ ꯇꯝꯗꯅ ꯂꯥꯛꯈ꯭ꯔꯒ ꯇ꯭ꯌꯨꯁꯟ ꯐꯤ ꯄꯤꯌꯨ ꯍꯥꯏꯔꯛꯂꯤꯕ ꯋꯥꯐꯝ ꯑꯁꯤ ꯈꯖꯤꯛ ꯇꯥꯏꯑꯣꯟꯅꯔꯕꯔꯥ ꯍꯥꯏꯅꯁꯨ ꯈꯜꯂꯤ꯫ ꯄꯨꯝꯅꯃꯛ ꯂꯣꯏꯅ ꯋꯥꯅꯔꯦ꯫ ꯄ꯭ꯔꯥꯏꯚꯦꯠ ꯁ꯭ꯀꯨꯜꯁꯤꯡꯗ ꯑꯣꯖꯥ ꯑꯣꯏꯔꯤꯕ ꯑꯣꯖꯥ ꯀꯌꯥꯁꯨ ꯊꯥꯒꯤ ꯇꯣꯂꯣꯞ ꯐꯪꯗ꯭ꯔꯦ ꯑꯃꯗꯤ ꯁ꯭ꯀꯨꯜꯒꯤ ꯚꯦꯟ ꯗ꯭ꯔꯥꯏꯚꯔꯁꯤꯡꯅ ꯃꯥꯌꯣꯛꯅꯔꯤꯕ ꯑꯋꯥꯕꯁꯤꯡꯒꯤ ꯃꯇꯥꯡꯗꯁꯨ ꯃꯍꯩꯔꯣꯏꯁꯤꯡꯒꯤ ꯃꯃꯥ ꯃꯄꯥ ꯑꯣꯏꯕꯁꯤꯡꯅꯁꯨ ꯈꯪꯗꯕ ꯅꯠꯇꯦ꯫ ꯑꯗꯨꯕꯨ ꯇ꯭ꯌꯨꯁꯟ ꯐꯤ ꯄꯤꯅꯤꯡꯂꯕꯁꯨ ꯁꯦꯟꯊꯣꯛ ꯂꯝꯕꯤ ꯂꯩꯇꯕꯅ ꯃꯔꯝ ꯑꯣꯏꯗꯨꯅ ꯑꯉꯥꯡꯁꯤꯡꯒꯤ ꯇ꯭ꯌꯨꯁꯟ ꯐꯤ ꯄꯤꯕꯗ ꯑꯆꯧꯕ ꯈꯨꯗꯣꯡꯆꯥꯗꯕ ꯃꯥꯌꯣꯛꯅꯔꯤ꯫ ꯂꯣꯏꯅꯅ ꯃꯍꯩꯔꯣꯏ ꯂꯨꯞꯁꯤꯡꯅꯁꯨ ꯁ꯭ꯀꯨꯜꯒꯤ ꯐꯤ ꯂꯧꯕ ꯌꯥꯈꯤꯔꯣꯏ ꯍꯥꯏꯅ ꯐꯣꯡꯗꯣꯛꯈꯤꯕ ꯋꯥꯐꯝꯁꯤꯡꯁꯨ ꯐꯣꯡꯗꯣꯛꯈꯤꯕ ꯂꯩꯈꯤ꯫ ꯃꯔꯝ ꯑꯗꯨꯅ ꯃꯔꯤ ꯂꯩꯅꯕꯁꯤꯡꯅ ꯍꯥꯌꯔ ꯁꯦꯀꯦꯟꯗꯔꯤ ꯁ꯭ꯀꯨꯜ ꯈꯔꯅ ꯇ꯭ꯌꯨꯁꯟ ꯐꯤ ꯂꯧꯈꯠꯅꯕ ꯊꯥꯡꯂꯛꯂꯤꯕ ꯈꯣꯡꯊꯥꯡ ꯑꯁꯤꯒꯤ ꯃꯇꯥꯡꯗ ꯌꯦꯡꯁꯤꯟꯍꯟꯅꯤꯡꯕꯒꯤ ꯑꯄꯥꯝꯕꯁꯨ ꯐꯣꯡꯗꯣꯔꯛꯈꯤ꯫ ꯂꯣꯏꯅꯅ ꯍꯧꯖꯤꯛ ꯍꯧꯖꯤꯛ ꯁ꯭ꯇꯦꯠ ꯑꯁꯤꯗ ꯀꯣꯚꯤꯗ-19ꯒꯤ ꯐꯤꯕꯝ ꯑꯁꯤꯗ ꯃꯍꯩꯂꯣꯏꯁꯪꯁꯤꯡꯗ ꯑꯉꯥꯡꯁꯤꯡꯅ ꯃꯍꯩ ꯇꯝꯕ ꯆꯠꯄ ꯑꯁꯤ ꯌꯥꯝꯅ ꯈꯨꯗꯣꯡꯊꯤꯅꯤꯡꯉꯥꯏ ꯑꯣꯏꯔꯤ꯫ ꯃꯔꯝ ꯑꯗꯨꯅ ꯂꯩꯉꯥꯛꯅ ꯀꯔꯤꯒꯨꯝꯕ ꯃꯍꯩ ꯇꯝꯅꯕ ꯊꯧꯔꯥꯡ ꯄꯥꯏꯈꯠꯂꯕꯁꯨ ꯌꯥꯝꯅ ꯀꯨꯞꯅ ꯈꯟꯊꯔꯕ ꯃꯇꯨꯡꯗ ꯇꯨꯡꯗ ꯑꯣꯏꯔꯛꯄ ꯌꯥꯕ ꯐꯤꯕꯝꯁꯤꯡꯁꯨ ꯌꯦꯡꯕꯤꯔꯒ ꯊꯧꯔꯥꯡ ꯊꯧꯁꯤꯜ ꯄꯥꯏꯈꯠꯍꯟꯅꯤꯡꯏ꯫ ꯇꯁꯦꯡꯅ ꯍꯥꯏꯕꯗ ꯍꯟꯗꯛ ꯆꯍꯤꯒꯤ ꯑꯣꯏꯅꯗꯤ ꯑꯗꯨꯃꯛ ꯃꯍꯩꯔꯣꯏꯁꯤꯡꯅ ꯃꯍꯩ ꯇꯝꯕ ꯐꯪꯗ꯭ꯔꯦ ꯍꯥꯏꯕꯁꯤ ꯆꯨꯝꯂꯕ ꯋꯥꯐꯝꯅꯤ꯫ ꯆꯍꯤ ꯑꯁꯤꯒꯤ ꯑꯦꯀꯥꯗꯃꯤꯛ ꯁꯦꯁꯟꯁꯨ ꯂꯣꯏꯁꯤꯜꯂꯛꯂꯕ ꯃꯔꯝꯅ ꯀꯔꯤ ꯀꯔꯝꯕ ꯊꯧꯔꯥꯡ ꯂꯧꯈꯠꯇꯨꯅ ꯄꯨꯝꯅꯃꯛꯀꯤ ꯌꯥꯏꯐꯕ ꯑꯣꯏꯒꯗꯒꯦ ꯍꯥꯏꯕꯒꯤ ꯋꯥꯐꯝꯁꯨ ꯃꯔꯤ ꯂꯩꯅꯕꯁꯤꯡꯅ ꯈꯟꯕꯤꯔꯕ ꯃꯇꯨꯡꯗ ꯂꯩꯕꯥꯛ ꯃꯤꯌꯥꯝꯗ ꯈꯪꯍꯟꯕꯤꯌꯨ ꯍꯥꯏꯅꯁꯨ ꯃꯍꯩꯔꯣꯏꯁꯤꯡꯒꯤ ꯃꯃꯥ ꯃꯄꯥ ꯈꯔꯅꯁꯨ ꯄꯥꯎꯃꯤꯁꯤꯡꯗ ꯐꯣꯡꯗꯣꯔꯛꯈꯤ꯫ ꯑꯗꯨꯒ ꯑꯇꯣꯞꯄ ꯄꯥꯎ ꯑꯃꯅ, ꯍꯦꯄꯥꯇꯥꯏꯇꯤꯁ ꯁꯤ ꯚꯥꯏꯔꯁ ꯗꯤꯁꯀꯣꯚꯔ ꯇꯧꯕꯒꯤꯗꯃꯛ ꯁꯥꯏꯟꯇꯤꯁ ꯑꯍꯨꯝꯗ ꯃꯦꯗꯤꯁꯤꯟꯒꯤ ꯅꯣꯕꯦꯜ ꯄ꯭ꯔꯥꯏꯖ ꯄꯤꯈ꯭ꯔꯦ꯫ ꯍꯦꯄꯥꯇꯥꯏꯇꯤꯁ ꯁꯤ ꯚꯥꯏꯔꯁ ꯗꯤꯁꯀꯣꯚꯔ ꯇꯧꯕꯒꯤꯗꯃꯛ ꯁꯥꯏꯟꯇꯤꯁ ꯑꯍꯨꯝꯗ ꯃꯦꯗꯤꯁꯤꯟꯒꯤ ꯅꯣꯕꯦꯜ ꯄ꯭ꯔꯥꯏꯖ ꯄꯤꯈ꯭ꯔꯦ꯫ ꯃꯦꯗꯤꯁꯤꯟꯒꯤ ꯂꯝꯗ ꯅꯣꯕꯦꯜ ꯄ꯭ꯔꯥꯏꯖ ꯐꯪꯈ꯭ꯔꯕ ꯁꯥꯏꯟꯇꯤꯁ ꯑꯍꯨꯝ ꯑꯗꯨꯗꯤ ꯑꯃꯦꯔꯤꯀꯥꯟ ꯍꯥꯔꯚꯤ ꯖꯦ ꯑꯜꯇꯔ, ꯆꯥꯔꯜꯁ ꯑꯦꯝ ꯔꯥꯏꯁ ꯑꯃꯁꯨꯡ ꯕ꯭ꯔꯤꯇꯤꯁ ꯁꯥꯏꯟꯇꯤꯁ ꯃꯥꯏꯀꯦꯜ ꯍꯥꯎꯇꯟꯅꯤ꯫ ꯁ꯭ꯋꯤꯗꯦꯟꯒꯤ ꯀꯦꯄꯤꯇꯦꯜ ꯁ꯭ꯇꯣꯛꯍꯣꯝꯗ ꯅꯣꯕꯦꯜ ꯀꯃꯤꯇꯤꯒꯤ ꯍꯦꯗ ꯊꯣꯃꯥꯁ ꯄꯥꯜꯃꯟꯅ ꯅꯣꯕꯦꯜ ꯄ꯭ꯔꯥꯏꯖ ꯐꯣꯔ ꯃꯦꯗꯤꯁꯤꯟꯒꯤ ꯋꯤꯅꯔꯁꯤꯡꯒꯤ ꯃꯤꯡ ꯂꯥꯎꯊꯣꯛꯈꯤꯕꯅꯤ꯫ ꯋꯥꯔꯜꯗ ꯍꯦꯜꯊ ꯑꯣꯔꯒꯅꯥꯏꯖꯦꯁꯟꯅ ꯃꯥꯂꯦꯝꯒꯤ ꯇꯣꯉꯥꯟ ꯇꯣꯉꯥꯟꯕ ꯂꯩꯕꯥꯛꯁꯤꯡꯗ ꯍꯦꯄꯥꯇꯥꯏꯇꯤꯁ ꯁꯤ ꯀꯦꯁ ꯃꯤꯂꯤꯌꯟ 70 ꯍꯦꯟꯅ ꯂꯩꯔꯦ ꯑꯃꯁꯨꯡ ꯆꯍꯤ ꯈꯨꯗꯤꯡꯒꯤ ꯂꯥꯏꯅꯥ ꯑꯁꯤꯅ ꯃꯤꯑꯣꯏ ꯂꯥꯈ 4 ꯔꯣꯝ ꯍꯦꯟꯅ ꯁꯤꯍꯜꯂꯤ ꯍꯥꯏꯅ ꯄꯥꯔꯤ꯫ ꯃꯥꯂꯦꯝꯒꯤ ꯌꯥꯝꯅ ꯑꯆꯧꯕ ꯍꯦꯜꯊ ꯄ꯭ꯔꯣꯕ꯭ꯂꯦꯝ ꯑꯃ ꯑꯣꯏꯔꯛꯇꯨꯅ ꯁꯤꯔꯣꯁꯤꯁ ꯑꯃꯁꯨꯡ ꯂꯤꯚꯔ ꯀꯦꯟꯁꯔ ꯅꯥꯍꯜꯂꯛꯄꯒꯤ ꯃꯆꯥꯛ ꯑꯃ ꯑꯣꯏꯔꯤꯕ ꯕ꯭ꯂꯗ ꯕꯣꯔꯟ ꯍꯦꯄꯥꯇꯥꯏꯇꯤꯁ ꯂꯥꯟꯊꯦꯡꯅꯅꯕ ꯍꯣꯠꯅꯕꯗ ꯂꯧꯈꯤꯕ ꯊꯧꯗꯥꯡꯁꯤꯡꯕꯨ ꯁꯛꯈꯪꯕ ꯑꯣꯏꯅ ꯃꯈꯣꯏ ꯑꯍꯨꯝꯗ ꯅꯣꯕꯦꯜ ꯄ꯭ꯔꯥꯏꯖ ꯑꯁꯤ ꯄꯤꯕꯅꯤ ꯍꯥꯏꯅꯁꯨ ꯖꯨꯔꯤꯁꯤꯡꯅ ꯐꯣꯡꯗꯣꯛꯈꯤ꯫ ꯅꯣꯕꯦꯜ ꯄ꯭ꯔꯥꯏꯖ ꯑꯁꯤꯗ ꯌꯥꯎꯔꯤꯕ ꯁ꯭ꯋꯤꯗꯤꯁ ꯀ꯭ꯔꯣꯅꯣꯔ ꯃꯤꯂꯤꯌꯟ 10, ꯆꯥꯎꯔꯥꯛꯅ ꯗꯣꯂꯔ ꯃꯤꯂꯤꯌꯟ 1.1, ꯌꯨꯔꯣ ꯂꯥꯈ 9,50,000 ꯑꯃꯁꯨꯡ ꯒꯣꯜꯗ ꯃꯦꯗꯜ ꯑꯍꯨꯝ ꯑꯁꯤ ꯁꯥꯏꯟꯇꯤꯁ ꯑꯍꯨꯝ ꯑꯁꯤꯅ ꯄꯨꯟꯅ ꯐꯪꯃꯤꯟꯅꯔꯒꯅꯤ꯫ ꯂꯥꯛꯂꯤꯕ ꯗꯤꯁꯦꯝꯕꯔ 10ꯗ ꯁ꯭ꯇꯣꯛꯍꯣꯝꯗ ꯄꯥꯡꯊꯣꯛꯀꯗꯕ ꯁꯥꯏꯟꯇꯤꯁ ꯑꯜꯐ꯭ꯔꯦꯗ ꯅꯣꯕꯦꯜ ꯂꯩꯈꯤꯗꯕꯒꯤ ꯑꯦꯅꯤꯚꯔꯁꯔꯤ ꯊꯧꯔꯝꯗ ꯃꯅꯥ ꯑꯁꯤ ꯁꯥꯏꯟꯇꯤꯁ ꯑꯍꯨꯝꯗ ꯈꯨꯠꯁꯤꯟꯅꯒꯅꯤ ꯍꯥꯏꯔꯤ꯫ ꯑꯗꯨꯒ ꯑꯇꯣꯞꯄ ꯄꯥꯎ ꯑꯃꯅ, MLA J ꯀꯤꯁꯟꯒꯤ ꯃꯥꯌꯣꯛꯇ ꯐꯥꯏꯜ ꯇꯧꯔꯛꯄ ꯏꯂꯦꯛꯁꯟ ꯄꯤꯇꯤꯁꯟꯒꯤ ꯋꯤꯠꯅꯦꯁ ꯃꯔꯤ ꯄꯤꯈꯠꯂꯛꯈ꯭ꯔꯦ꯫ ꯏꯝꯐꯥꯜ ꯋꯦꯁꯀꯤ 9 ꯊꯥꯡꯃꯩꯕꯟ ꯑꯦꯁꯦꯝꯕ꯭ꯂꯤ ꯀꯟꯁꯇꯤꯇ꯭ꯋꯦꯟꯁꯤꯗꯒꯤ ꯀꯣꯡꯒ꯭ꯔꯦꯁ ꯇꯤꯀꯦꯠꯇ ꯀꯥꯔꯛꯈꯤꯕ MLA Khumukcham ꯖꯌꯀꯤꯁꯟꯒꯤ ꯃꯊꯛꯇ ꯐꯥꯏꯜ ꯇꯧꯔꯛꯄ ꯏꯂꯦꯛꯁꯟ ꯄꯤꯇꯤꯁꯟꯒꯤ ꯍꯥꯏ ꯀꯣꯔꯠ ꯑꯣꯐ ꯃꯅꯤꯄꯨꯔꯗ ꯆꯠꯊꯔꯛꯂꯤꯕ ꯋꯥꯌꯦꯜꯒꯤ ꯃꯈꯥ ꯇꯥꯕ ꯁꯔꯨꯛꯁꯤꯡꯒꯤꯗꯃꯛ ꯋꯤꯠꯅꯦꯁ ꯃꯔꯤꯒꯤ ꯃꯃꯤꯡ ꯌꯥꯎꯕ ꯂꯤꯁ ꯑꯃ ꯄꯤꯈꯠꯂꯛꯈ꯭ꯔꯦ꯫ ꯏꯂꯦꯛꯁꯟ ꯄꯤꯇꯤꯁꯟ ꯑꯁꯤ ꯀꯨꯝꯖꯥ 2017ꯗ ꯄꯥꯡꯊꯣꯛꯈꯤꯕ 11ꯁꯨꯕ ꯃꯅꯤꯄꯨꯔ ꯁ꯭ꯇꯦꯠ ꯑꯦꯁꯦꯝꯕ꯭ꯂꯤ ꯃꯤꯈꯜ ꯑꯗꯨꯗ MLA ꯑꯁꯤꯒ ꯂꯝꯕꯥ ꯇꯧꯅꯈꯤꯕ BJPꯒꯤ ꯃꯤꯔꯦꯞ ꯖꯣꯇꯤꯟ ꯋꯥꯏꯈꯣꯝꯅ ꯄꯤꯇꯤꯁꯅꯔ ꯑꯣꯏꯗꯨꯅ ꯐꯥꯏꯜ ꯇꯧꯔꯛꯈꯤꯕꯅꯤ꯫ ꯀꯦꯁ ꯑꯁꯤꯒꯤ ꯅꯝꯕꯔ 8 ꯑꯣꯐ 2017ꯅꯤ꯫ ꯃꯦꯇꯔ ꯑꯁꯤ ꯉꯁꯤ ꯖꯁꯇꯤꯁ ꯂꯥꯅꯨꯀꯨꯡꯁꯨꯝ ꯖꯥꯃꯤꯔꯒꯤ ꯕꯦꯟꯆꯀꯤ ꯀꯣꯖ ꯂꯤꯁꯀꯤ ꯑꯥꯏꯇꯦꯝ ꯅꯝꯕꯔ 1ꯗ ꯂꯤꯁ ꯇꯧꯗꯨꯅ ꯂꯧꯈꯠꯈꯤ꯫ ꯀꯣꯔꯠꯅ ꯀꯦꯁ ꯑꯁꯤ ꯂꯧꯈꯠꯂꯛꯄꯗ ꯃꯁꯤꯒꯤ ꯃꯈꯥ ꯇꯥꯕ ꯋꯥꯌꯦꯜꯒꯤꯗꯃꯛ ꯄꯤꯇꯤꯁꯅꯔꯒꯤ ꯀꯥꯎꯟꯁꯦꯜꯒꯤ ꯃꯥꯏꯀꯩꯗꯒꯤ ꯄꯤꯇꯤꯁꯅꯔ ꯃꯁꯥ ꯌꯥꯎꯅ ꯋꯤꯠꯅꯦꯁ ꯃꯔꯤ ꯌꯥꯎꯕ ꯂꯤꯁ ꯑꯃ ꯀꯣꯔꯠꯇ ꯁꯕꯃꯤꯁꯟ ꯇꯧꯈꯤ꯫ ꯋꯤꯠꯅꯦꯁ ꯃꯔꯤ ꯑꯁꯤ ꯀꯣꯔꯠꯅ ꯄꯥꯡꯊꯣꯛꯀꯗꯕ ꯃꯈꯣꯏꯒꯤ ꯗꯤꯁꯄꯣꯖꯤꯁꯟꯗ ꯁꯔꯨꯛ ꯌꯥꯅꯕꯒꯤꯗꯃꯛ ꯑꯦꯐꯤꯗꯦꯕꯤꯠ ꯑꯣꯏꯅ ꯁꯕꯃꯤꯠ ꯇꯧꯈꯤꯕꯅꯤ꯫ ꯑꯃꯔꯣꯝꯗ BJPꯒꯤ ꯃꯔꯨꯑꯣꯏꯕ ꯃꯤꯁꯛ ꯑꯃꯁꯨ ꯑꯣꯏꯔꯤꯕ ꯍꯥꯟꯅꯒꯤ ꯃꯤꯅꯤꯁꯇꯔ ꯗꯥꯛꯇꯔ ꯅꯤꯃꯥꯏꯆꯥꯟ ꯂꯨꯋꯥꯡꯅ ꯑꯟꯗ꯭ꯔꯣ ACꯒꯤ ꯑꯦꯛꯁ MLA ꯊꯧꯅꯥꯎꯖꯝ ꯁ꯭ꯌꯥꯝꯀꯨꯃꯥꯔꯒꯤ ꯃꯊꯛꯇ ꯐꯥꯏꯜ ꯇꯧꯔꯛꯈꯤꯕ ꯏꯂꯦꯛꯁꯟ ꯄꯤꯇꯤꯁꯟ ꯅꯝꯕꯔ 4 ꯑꯣꯐ 2017ꯁꯨ ꯉꯁꯤ ꯕꯦꯟꯆ ꯑꯁꯤꯗ ꯂꯤꯁ ꯇꯧꯗꯨꯅ ꯂꯧꯈꯠꯈꯤ꯫ ꯀꯦꯁ ꯑꯁꯤ ꯑꯦꯛꯁ MLA ꯑꯁꯤꯒ ꯑꯇꯣꯞꯄ ꯃꯤꯑꯣꯏ ꯑꯃꯒꯁꯨ ꯔꯦꯁꯄꯣꯟꯗꯦꯟꯠꯁꯤꯡ ꯑꯣꯏꯅ ꯀꯣꯟꯁꯤꯜꯂꯒ ꯃꯈꯣꯏꯒꯤ ꯃꯊꯛꯇ ꯐꯥꯏꯜ ꯇꯧꯔꯛꯈꯤꯕꯅꯤ꯫ ꯀꯣꯔꯠꯅ ꯃꯦꯇꯔ ꯑꯁꯤꯒꯤ ꯅꯥꯀꯜ ꯑꯅꯤꯃꯛꯀꯤ ꯃꯥꯏꯀꯩꯗ ꯂꯦꯞꯂꯤꯕ ꯀꯥꯎꯟꯁꯦꯜꯁꯤꯡꯒ ꯈꯟꯅꯔꯕ ꯃꯇꯨꯡꯗ ꯗꯤꯐꯦꯟꯁ ꯑꯥꯔꯒꯨꯃꯦꯟꯠ ꯁꯕꯃꯤꯁꯟꯒꯤ ꯊꯕꯛ ꯊꯥ ꯑꯁꯤꯒꯤ 8ꯗꯒꯤ ꯍꯧꯅꯅꯕ ꯃꯇꯝ ꯂꯦꯞꯈꯤ꯫ ꯄꯟꯕ ꯌꯥꯕꯗꯤ ꯏꯂꯦꯛꯁꯟ ꯄꯤꯇꯤꯁꯟ ꯑꯅꯤꯃꯛ ꯍꯥꯏ ꯀꯣꯔꯠꯅ ꯗꯤꯁꯄꯣꯖ ꯇꯧꯕꯤꯗ꯭ꯔꯦ ꯍꯥꯏꯗꯨꯅ ꯃꯁꯤꯒꯤ ꯄꯤꯇꯤꯁꯅꯔ ꯑꯅꯤꯃꯛꯅ ꯁꯨꯄ꯭ꯔꯤꯝ ꯀꯣꯔꯠꯇ ꯋꯥꯀꯠꯂꯨꯕꯗ ꯃꯦꯇꯔꯁꯤꯡ ꯑꯁꯤ ꯊꯥ 2ꯒꯤ ꯃꯅꯨꯡꯗ ꯗꯤꯁꯄꯣꯖ ꯇꯧꯅꯕ ꯍꯥꯏ ꯀꯣꯔꯠꯇ ꯗꯤꯔꯦꯛꯁꯟ ꯄꯤꯔꯛꯈꯤꯕꯅꯤ꯫ ꯑꯗꯨꯒ ꯑꯇꯣꯞꯄ ꯄꯥꯎ ꯑꯃꯅ, ꯀꯣꯚꯤꯗ-19ꯒꯤ ꯚꯦꯛꯁꯤꯟ ꯄꯨꯊꯣꯛꯇ꯭ꯔꯤꯕ ꯐꯥꯎꯕꯗꯤ ꯃꯤꯌꯥꯝꯅ ꯄꯨꯟꯅ ꯆꯦꯛꯁꯤꯟꯃꯤꯟꯅꯁꯤ, ꯗꯥꯛꯇꯔ ꯁꯥꯄꯝ ꯔꯟꯖꯟ꯫ ꯃꯥꯂꯦꯝ ꯄꯨꯝꯕꯗ ꯁꯟꯗꯣꯔꯛꯂꯤꯕ ꯀꯣꯚꯤꯗ-19ꯒꯤ ꯂꯥꯏꯆꯠ ꯑꯁꯤ ꯃꯅꯤꯄꯨꯔꯗ ꯂꯣꯀꯦꯜ ꯇ꯭ꯔꯥꯟꯁꯃꯤꯁꯟ ꯇꯧꯕꯒꯤ ꯆꯥꯡ ꯋꯥꯡꯈꯠꯂꯛꯂꯤ, ꯑꯗꯨꯕꯨ ꯀꯝꯃ꯭ꯌꯨꯅꯤꯇꯤ ꯇ꯭ꯔꯥꯟꯁꯃꯤꯁꯟꯒꯤ ꯊꯥꯛꯇꯤ ꯌꯧꯗ꯭ꯔꯤ꯫ ꯂꯥꯏꯅꯥ ꯂꯥꯏꯆꯠ ꯑꯁꯤꯕꯨ ꯁꯟꯗꯣꯔꯛꯄ ꯊꯤꯡꯅꯅꯕ ꯊꯧꯔꯥꯡꯒꯤ ꯁꯔꯨꯛ ꯑꯃ ꯑꯣꯏꯅ ꯀꯣꯚꯤꯗ-19ꯒ ꯃꯔꯤ ꯂꯩꯅꯕ ꯒꯥꯏꯗꯂꯥꯏꯟꯁꯤꯡ ꯃꯤꯌꯥꯝꯅ ꯃꯄꯨꯡ ꯐꯥꯅ ꯉꯥꯛꯇꯨꯅ ꯆꯠꯅꯍꯟꯅꯕ ꯀꯦꯝꯄꯦꯟ ꯆꯠꯊꯔꯒꯅꯤ ꯍꯥꯏꯅ ꯆꯤꯐ ꯃꯤꯅꯤꯁꯇꯔꯒꯤ ꯑꯦꯗꯚꯥꯏꯖꯔ ꯗꯥꯛꯇꯔ ꯁꯥꯄꯝ ꯔꯟꯖꯟꯅ ꯐꯣꯡꯗꯣꯛꯈ꯭ꯔꯦ꯫ ꯁꯦꯀ꯭ꯔꯦꯇꯔꯤꯌꯦꯠꯀꯤ ꯁꯥꯎꯊ ꯕ꯭ꯂꯣꯛꯀꯤ ꯀꯟꯐꯔꯦꯟꯁ ꯍꯣꯜꯗ ꯉꯁꯤ ꯄꯥꯡꯊꯣꯛꯈꯤꯕ ꯄꯥꯎꯒꯤ ꯃꯤꯐꯝ ꯑꯃꯗ ꯗꯥꯛꯇꯔ ꯁꯥꯄꯝ ꯔꯟꯖꯟꯅ ꯍꯥꯏꯈꯤ, ꯃꯅꯤꯄꯨꯔꯒꯤ ꯃꯤꯌꯥꯝ ꯑꯃꯗꯤ ꯂꯩꯉꯥꯛꯅ ꯄꯨꯟꯅ ꯈꯨꯠꯁꯝꯅꯔꯒ ꯀꯣꯚꯤꯗ-19 ꯂꯥꯏꯅꯥ ꯂꯥꯏꯆꯠ ꯌꯥꯝꯅ ꯀꯟꯅ ꯊꯦꯡꯅꯃꯤꯟꯅꯔꯤ꯫ Police, community organisation, voluntary leader, ꯀ꯭ꯂꯕꯅꯆꯤꯡꯕꯅ ꯂꯥꯏꯅꯥ ꯂꯥꯏꯆꯠ ꯑꯁꯤꯕꯨ ꯂꯥꯛꯁꯤꯟꯅꯕ ꯑꯉꯝꯕ ꯊꯥꯛꯇ ꯊꯧꯗꯥꯡ ꯂꯧꯔꯤ꯫ ꯃꯅꯤꯄꯨꯔ ꯂꯩꯉꯥꯛꯅꯁꯨ ꯂꯥꯏꯅꯥ ꯂꯥꯏꯆꯠ ꯑꯁꯤ ꯊꯦꯡꯅꯅꯕꯒꯤꯗꯃꯛ ꯊꯕꯛꯁꯤꯡ ꯃꯤꯅꯤꯁꯇ꯭ꯔꯤ ꯑꯣꯐ ꯍꯣꯝ ꯑꯦꯐꯤꯌꯔꯁ ꯑꯃꯗꯤ ICMRꯒꯤ ꯒꯥꯏꯗꯂꯥꯏꯟ ꯉꯥꯛꯅ ꯆꯠꯊꯔꯤ꯫ ꯂꯩꯕꯥꯛ ꯑꯁꯤꯗ ꯀꯣꯚꯤꯗ-19 ꯄꯣꯖꯤꯇꯤꯚ ꯑꯣꯏꯕ ꯑꯃꯗꯤ ꯁꯤꯕꯒꯤ ꯆꯥꯡ ꯑꯁꯤꯒ ꯌꯦꯡꯅꯔꯨꯕꯗ ꯃꯅꯤꯄꯨꯔꯒꯤꯗꯤ ꯆꯥꯡ ꯌꯥꯝꯅ ꯅꯦꯝꯂꯤ ꯍꯥꯏꯕ ꯌꯥꯏ꯫ ꯁ꯭ꯇꯦꯠ ꯑꯁꯤꯗ ꯊꯦꯡꯅꯔꯤꯕ ꯀꯣꯚꯤꯗ-19ꯒꯤ ꯀꯦꯁ ꯑꯌꯥꯝꯕ ꯂꯥꯏꯑꯣꯡ ꯎꯠꯇꯕ ꯑꯣꯏꯕꯅ ꯈꯔ ꯃꯈꯩꯗꯤ ꯁꯥꯐꯔꯤ꯫ ꯁ꯭ꯇꯦꯠ ꯑꯁꯤꯗ ꯍꯧꯖꯤꯛ ꯐꯥꯎꯕꯒꯤ ꯑꯣꯏꯅ ꯃꯤꯑꯣꯏ 99,156 ꯔꯣꯝ ꯀꯣꯚꯤꯗ-19 ꯇꯦꯁ ꯇꯧꯈ꯭ꯔꯦ꯫ ꯁ꯭ꯇꯦꯠ ꯑꯁꯤꯗ ꯂꯥꯏꯅꯥ ꯂꯥꯏꯆꯠ ꯑꯁꯤꯅ ꯃꯔꯝ ꯑꯣꯏꯔꯒ ꯂꯩꯈꯤꯗꯕꯒꯤ ꯆꯥꯡꯁꯨ ꯌꯥꯝꯅ ꯅꯦꯝꯂꯤ꯫ ꯂꯥꯏꯅꯥ ꯂꯥꯏꯆꯠ ꯑꯁꯤꯕꯨ ꯊꯦꯡꯅꯅꯕ ꯁ꯭ꯇꯦꯠ ꯑꯁꯤꯗ ꯂꯧꯈꯠꯂꯛꯂꯤꯕ ꯊꯧꯔꯥꯡꯁꯤꯡ ꯑꯁꯤꯗ ꯆꯥꯎꯔꯥꯛꯅ ꯂꯨꯄꯥ ꯀ꯭ꯔꯣꯔ 60 ꯔꯣꯝ ꯆꯥꯗꯤꯡ ꯇꯧꯈ꯭ꯔꯦ꯫ ꯃꯄꯥꯟꯗꯒꯤ ꯍꯜꯂꯛꯄ ꯑꯃꯗꯤ ꯃꯄꯥꯟꯗ ꯆꯠꯂꯨꯗꯕ ꯄꯣꯖꯤꯇꯤꯚ ꯑꯣꯏꯔꯕ ꯃꯤꯑꯣꯏ ꯀꯌꯥꯁꯨ ꯇꯉꯥꯏ ꯐꯗꯅ ꯀ꯭ꯋꯥꯔꯦꯟꯇꯤꯟ ꯁꯦꯟꯇꯔꯗ ꯊꯝꯗꯕ ꯌꯥꯗꯕ ꯃꯔꯝꯅ ꯇꯦꯁ ꯇꯧꯕ ꯑꯃꯗꯤ ꯀ꯭ꯋꯥꯔꯦꯟꯇꯤꯟ ꯁꯦꯟꯇꯔꯁꯤꯡ ꯆꯂꯥꯏꯅꯕ ꯍꯣꯠꯅꯕꯗ ꯑꯌꯥꯝꯕ ꯁꯦꯟꯐꯝ ꯆꯥꯗꯤꯡ ꯇꯧꯔꯤꯕꯅꯤ꯫ ꯃꯁꯤꯁꯨ ꯁ꯭ꯇꯦꯠ ꯂꯩꯉꯥꯛꯇ ꯑꯆꯧꯕ ꯄ꯭ꯔꯦꯁꯔ ꯑꯃ ꯄꯤꯕꯒ ꯃꯥꯟꯅꯔꯤꯕꯅꯤ꯫ ꯑꯗꯨꯕꯨ ꯇꯉꯥꯏ ꯐꯗꯅ ꯂꯩꯉꯥꯛ ꯑꯁꯤꯅ ꯃꯤꯌꯥꯝꯒꯤ ꯄꯨꯟꯁꯤ ꯀꯟꯗꯕ ꯌꯥꯗꯦ ꯍꯥꯏꯗꯨꯅ ꯂꯧꯈꯠꯄ ꯌꯥꯕ ꯊꯕꯛꯁꯤꯡ ꯂꯧꯈꯠꯂꯤ꯫ ꯂꯩꯕꯥꯛ ꯑꯁꯤꯒꯤ ꯑꯇꯣꯞꯄ ꯁ꯭ꯇꯦꯠ ꯈꯔꯗꯗꯤ ꯂꯥꯏꯅꯥ ꯂꯥꯏꯆꯠ ꯑꯁꯤꯕꯨ ꯊꯦꯡꯅꯅꯕ ꯍꯣꯠꯅꯕꯗ ꯂꯨꯄꯥ ꯀ꯭ꯔꯣꯔ 200-300ꯒꯤ ꯃꯊꯛꯇ ꯆꯥꯗꯤꯡ ꯇꯧꯔꯤꯕꯅꯤ꯫ ꯃꯍꯥꯛꯅ ꯃꯈꯥ ꯇꯥꯅ ꯍꯥꯏꯈꯤ, ꯗꯣꯛꯇꯔꯁꯤꯡ, ꯍꯦꯜꯊ ꯀꯦꯌꯔ ꯋꯥꯔꯀꯔꯁꯤꯡ ꯑꯃꯗꯤ ꯑꯦꯛꯁꯄꯥꯔꯠꯁꯤꯡꯅ ꯅꯨꯃꯤꯠ ꯈꯨꯗꯤꯡꯒꯤ ꯀꯣꯚꯤꯗ-19 ꯄꯣꯖꯤꯇꯤꯚ ꯑꯣꯏꯕꯒꯤ ꯆꯥꯡ ꯋꯥꯡꯈꯠꯂꯛꯂꯤꯕ ꯑꯁꯤꯒꯤ ꯃꯇꯥꯡꯗ ꯌꯥꯝꯅ ꯀꯨꯞꯅ ꯌꯦꯡꯁꯤꯟꯕ ꯆꯪꯏ꯫ ꯅꯣꯡꯃꯗ ꯆꯥꯎꯔꯥꯛꯅ ꯀꯦꯁ ꯀꯌꯥ ꯌꯥꯝꯅ ꯂꯥꯛꯏ, ꯐꯒꯠꯄꯒꯤ ꯆꯥꯡꯅ ꯀꯌꯥꯝ ꯋꯥꯡꯏ ꯍꯥꯏꯕꯅꯆꯤꯡꯕꯁꯨ ꯀꯨꯞꯅ ꯌꯦꯡꯁꯤꯟꯕ ꯃꯊꯧ ꯇꯥꯏ꯫ ꯂꯥꯏꯅꯥ ꯂꯥꯏꯆꯠ ꯑꯁꯤꯕꯨ ꯊꯦꯡꯅꯅꯕꯒꯤꯗꯃꯛ ICMR, Ministry of Home Affairs, Health Ministryꯅ ꯄꯤꯔꯛꯄ ꯒꯥꯏꯗꯂꯥꯏꯟꯁꯤꯡ ꯑꯩꯈꯣꯏ ꯈꯨꯗꯤꯡꯃꯛꯅ ꯉꯥꯛꯅ ꯆꯠꯄ ꯌꯥꯝꯅ ꯃꯔꯨ ꯑꯣꯏ꯫ ꯚꯥꯏꯔꯁ ꯑꯁꯤ ꯊꯦꯡꯅꯕꯒꯤ ꯃꯇꯥꯡꯗ ꯌꯥꯝꯅ ꯀꯨꯞꯅ ꯈꯪꯂꯝꯗ꯭ꯔꯕꯁꯨ, ꯍꯧꯖꯤꯛꯇꯤ ꯄꯣꯖꯤꯇꯤꯚ ꯑꯣꯏꯔꯕ ꯍꯣꯝ ꯑꯥꯏꯁꯣꯂꯦꯁꯟ ꯇꯧꯗꯨꯅ ꯂꯩꯕꯅ ꯐꯩ ꯍꯥꯏꯕ ꯈꯪꯅꯔꯛꯂꯦ꯫ ꯍꯤꯔꯝꯁꯤꯒꯤ ꯃꯇꯥꯡꯗ ꯍꯦꯜꯊ ꯃꯤꯅꯤꯁꯇ꯭ꯔꯤꯅ ꯄꯤꯕ ꯒꯥꯏꯗꯂꯥꯏꯟ ꯃꯇꯨꯡ ꯏꯟꯅ ꯍꯧꯖꯤꯛ ꯁ꯭ꯇꯦꯠ ꯑꯁꯤꯗ ꯀꯣꯚꯤꯗ-19 ꯄꯣꯖꯤꯇꯤꯚ ꯑꯣꯏꯔꯕ 600 ꯂꯣꯝ ꯍꯣꯝ ꯑꯥꯏꯁꯣꯂꯦꯁꯟ ꯇꯧꯔꯤ꯫ ꯃꯁꯤ ꯂꯥꯏꯅꯥ ꯂꯥꯏꯆꯠ ꯑꯁꯤꯕꯨ ꯁꯟꯗꯣꯛꯍꯟꯗꯅꯕ ꯊꯧꯔꯥꯡ ꯑꯃꯅꯤ꯫ ꯁ꯭ꯇꯦꯠ ꯑꯁꯤꯗ ꯍꯧꯖꯤꯛ ꯀꯣꯚꯤꯗ-19ꯒꯤ ꯑꯅꯥꯕꯁꯤꯡ ꯊꯝꯐꯝ ꯂꯩꯔꯛꯇꯕꯒꯤ ꯐꯤꯕꯝ ꯂꯥꯛꯂꯕꯁꯨ, ꯈꯨꯃꯟ ꯂꯝꯄꯥꯛꯇ ꯀꯣꯚꯤꯗ ꯀꯦꯌꯔ ꯁꯦꯟꯇꯔ ꯍꯥꯡꯗꯣꯛꯅꯕ ꯊꯧꯔꯥꯡ ꯇꯧꯗꯨꯅ ꯂꯩꯔꯤ꯫ ꯑꯗꯨꯕꯨ ꯍꯥꯟꯅꯗꯒꯤ ꯂꯩꯔꯕ ꯀꯣꯚꯤꯗ ꯀꯦꯌꯔ ꯁꯦꯟꯇꯔ ꯌꯨꯅꯥꯀꯣ ꯑꯃꯁꯨꯡ ꯀꯣꯚꯤꯗ ꯀꯦꯌꯔ ꯁꯦꯟꯇꯔ ꯃꯩꯇ꯭ꯔꯝꯗ ꯐꯃꯨꯡ ꯀꯌꯥ ꯍꯥꯡꯗꯨꯅ ꯂꯩꯔꯤ꯫ ꯃꯤꯅꯤꯁꯇ꯭ꯔꯤ ꯑꯣꯐ ꯍꯣꯝ ꯑꯦꯐꯤꯌꯔꯁꯅ ꯍꯧꯖꯤꯛ ꯑꯟꯂꯣꯛ 5 ꯇꯧꯔꯛꯈ꯭ꯔꯕ ꯃꯇꯨꯡꯗ ꯁ꯭ꯇꯦꯠꯀꯤ ꯑꯣꯏꯅꯁꯨ ꯑꯟꯂꯣꯛ 2 ꯇꯧꯔꯛꯄꯅꯤ꯫ ꯑꯟꯂꯣꯛꯀꯤ ꯑꯅꯧꯕ ꯒꯥꯏꯗꯂꯥꯏꯟ ꯃꯇꯨꯡ ꯏꯟꯅ ꯍꯥꯟꯅ ꯊꯤꯡꯂꯝꯕ ꯀꯌꯥ ꯀꯣꯝꯊꯣꯔꯛꯄ ꯑꯁꯤꯅ ꯀꯣꯚꯤꯗ-19 ꯂꯥꯏꯆꯠ ꯍꯦꯟꯅ ꯁꯟꯗꯣꯔꯛꯀꯗ꯭ꯔꯥ ꯍꯥꯏꯕꯗꯨꯁꯨ ꯀꯨꯞꯅ ꯌꯦꯡꯁꯤꯜꯂꯤ꯫ ꯂꯩꯉꯥꯛꯀꯤ ꯃꯥꯏꯀꯩꯗꯒꯤ ꯃꯁꯤꯕꯨ ꯊꯦꯡꯅꯅꯕ ꯄ꯭ꯔꯤꯟꯁꯤꯄꯥꯜ ꯁꯦꯀ꯭ꯔꯦꯇꯔꯤ ꯍꯦꯜꯊ ꯑꯃꯗꯤ ꯑꯣꯐꯤꯁꯤꯌꯦꯜ ꯀꯌꯥꯒ ꯅꯨꯃꯤꯠ ꯅꯤꯅꯤ ꯅꯤꯅꯤ ꯈꯨꯗꯤꯡꯒꯤ ꯃꯤꯐꯝ ꯄꯥꯡꯊꯣꯛꯇꯨꯅ ꯌꯦꯡꯁꯤꯜꯂꯤ꯫ ꯂꯥꯏꯅꯥ ꯂꯥꯏꯆꯠ ꯑꯁꯤꯕꯨ ꯁꯟꯗꯣꯔꯛꯄ ꯊꯤꯡꯅꯅꯕ ꯍꯣꯠꯅꯕꯗ ꯂꯝꯗꯝꯁꯤꯒꯤ ꯃꯤꯌꯥꯝꯁꯨ ꯋꯥꯈꯜ ꯇꯥꯃꯤꯟꯅꯕ ꯃꯊꯧ ꯇꯥꯏ꯫ ꯂꯩꯉꯥꯛꯅ ꯆꯦꯛꯁꯤꯟ ꯊꯧꯔꯥꯡ ꯀꯌꯥ ꯂꯧꯈꯠꯂꯕꯁꯨ ꯃꯤꯌꯥꯝꯅ ꯉꯥꯛꯅ ꯆꯠꯇ꯭ꯔꯕꯗꯤ ꯂꯥꯏꯅꯥ ꯂꯥꯏꯆꯠ ꯑꯁꯤ ꯊꯦꯡꯅꯕꯗ ꯑꯋꯥꯕ ꯑꯣꯏꯒꯅꯤ꯫ ꯃꯔꯝ ꯑꯁꯤꯅ ꯃꯤꯌꯥꯝ ꯇꯤꯟꯕ ꯃꯐꯝꯗ ꯆꯠꯄ ꯃꯇꯝꯗ ꯐꯦꯁ ꯃꯥꯁꯛ ꯎꯞꯄ, ꯁꯣꯁꯤꯌꯦꯜ ꯗꯤꯁꯇꯦꯟꯁꯤꯡ ꯉꯥꯛꯄ ꯑꯃꯗꯤ ꯈꯨꯠ ꯁꯥ ꯇꯣꯏꯅ ꯍꯥꯝꯗꯣꯛꯇꯨꯅ ꯂꯥꯏꯅꯥ ꯂꯥꯏꯆꯠ ꯑꯁꯤ ꯉꯥꯛꯊꯣꯛꯃꯤꯟꯅꯁꯤ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯄꯥꯎꯒꯤ ꯃꯤꯐꯝ ꯑꯗꯨꯗ ꯄ꯭ꯔꯤꯟꯁꯤꯄꯥꯜ ꯁꯦꯀ꯭ꯔꯦꯇꯔꯤ ꯍꯦꯜꯊ ꯚꯨꯝꯂꯨꯝꯃꯥꯡ, ꯍꯦꯜꯊ ꯗꯤꯔꯦꯛꯇꯔ ꯗꯥꯛꯇꯔ K Rajo ꯑꯃꯁꯨꯡ ꯍꯦꯜꯊꯀꯤ ꯑꯦꯗꯤꯁꯅꯦꯜ ꯗꯤꯔꯦꯛꯇꯔ ꯗꯥꯛꯇꯔ KH ꯁꯁꯤꯀꯨꯃꯥꯔ ꯃꯉꯥꯡꯁꯨ ꯁꯔꯨꯛ ꯌꯥꯈꯤ꯫ ꯑꯔꯣꯏꯕꯗ ꯄꯥꯎꯕꯤꯂꯥꯏ ꯅ꯭ꯌꯨꯁ ꯔꯤꯗꯔꯒꯤ ꯚꯤꯗꯤꯑꯣꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫